ꯂꯥꯛꯑꯒ ꯔꯥꯝꯅꯒꯔꯁꯤꯗ ꯃꯩꯇꯩ ꯈꯨꯜ ꯃꯔꯤ ꯃꯉꯥꯔꯣꯝ ꯁꯨꯅ ꯇꯥꯏ꯫ ꯑꯗꯣ ꯑꯗꯨꯒꯤꯗꯃꯛꯇ ꯑꯩꯈꯣꯏꯅ ꯔꯥꯝꯅꯒꯔ ꯁ꯭ꯄꯦꯁꯤꯌꯦꯜ ꯑꯗꯨꯒ ꯉꯁꯤ ꯑꯩꯈꯣꯏꯒꯤ YMSꯀꯤ ꯄꯥꯕꯨꯡ ꯃꯄꯥ ꯑꯣꯏꯕꯤꯔꯤꯕ ꯑꯗꯣꯝꯁꯨ ꯍꯟꯗꯛꯀꯤ ꯃꯦꯇ꯭ꯔꯤꯛꯀꯤ ꯔꯤꯖꯜꯇ ꯈꯨꯟꯁꯤꯒꯤ ꯑꯉꯥꯡ ꯑꯍꯨꯝꯈꯛ ꯌꯥꯝꯅ ꯐꯖꯅ ꯄꯥꯁ ꯇꯧꯕꯁꯤ ꯑꯩꯈꯣꯏꯅ ꯇꯥꯖꯕ ꯐꯪꯕꯗ ꯃꯣꯏꯕꯨ ꯈꯨꯟ ꯑꯣꯅꯔ ꯇꯧꯕ ꯑꯣꯏꯅ ꯈꯨꯟꯁꯤꯗ ꯂꯥꯛꯂꯕꯅꯤꯅ, ꯍꯥꯏꯗꯤ ꯃꯣꯏꯕꯨ ꯑꯣꯅꯔ ꯇꯧꯔꯝꯗ꯭ꯔꯒꯗꯤ ꯑꯩꯈꯣꯏꯗ ꯅꯨꯡꯉꯥꯏꯇꯕ ꯑꯃ ꯑꯗꯨꯝ ꯂꯩꯔꯅꯤ ꯍꯥꯏꯅ ꯈꯟꯕꯗꯒꯤ ꯑꯩꯈꯣꯏꯅ ꯉꯁꯤꯒꯤ ꯃꯣꯏꯗ ꯑꯣꯅꯔ ꯃꯇꯦꯛ ꯑꯃ ꯑꯩꯈꯣꯏ ꯐꯤ ꯃꯇꯦꯛ ꯑꯃ ꯑꯩꯈꯣꯏ ꯄꯨꯛꯀꯤ ꯑꯣꯏꯅ ꯃꯁꯤ ꯑꯩꯈꯣꯏ ꯈꯟꯖꯕꯅꯤ꯫ ꯑꯩꯈꯣꯏ ꯌꯥꯝ ꯍꯦꯟꯅ ꯃꯁꯤ ꯀꯩꯅꯣ ꯇꯧꯕ ꯉꯝꯕ ꯅꯠꯇꯦ꯫ ꯍꯦꯝꯄ꯭ꯂꯥ ꯍꯥꯏꯁꯦ ꯍꯧꯖꯤꯛ ꯈ꯭ꯋꯥꯏꯗꯒꯤ ꯑꯉꯥꯡ ꯑꯣꯏꯔꯤꯕ, ꯈ꯭ꯋꯥꯏꯗꯒꯤ ꯍꯦꯟꯅ ꯂꯥꯏꯔꯔꯤꯕ ꯑꯗꯨꯒꯨꯝꯕ ꯂꯨꯞ ꯑꯃꯅꯤ꯫ ꯌꯥꯝꯅ ꯍꯦꯟꯅ ꯑꯩꯈꯣꯏꯅ ꯀꯩꯝꯇ ꯇꯧꯕ ꯉꯝꯖꯕ ꯅꯠꯇꯦ꯫ ꯑꯩꯈꯣꯏ ꯏꯀꯥꯏ ꯈꯨꯝꯅꯕ ꯑꯗꯨ ꯈꯛꯇ ꯅꯠꯇꯅꯀꯣ, ꯑꯗꯨ ꯈꯛꯇꯪ ꯑꯩꯈꯣꯏ ꯎꯠꯆꯒꯦꯅ ꯑꯩꯈꯣꯏ ꯇꯧꯔꯝꯕꯅꯤ꯫ ꯍꯥꯏꯕꯗꯤ ꯑꯩꯈꯣꯏꯒꯤ ꯄ꯭ꯂꯥꯟ ꯑꯃꯁꯨ ꯑꯗꯨꯝ ꯂꯩꯖꯔꯤ꯫ ꯍꯥꯌꯔ ꯁꯦꯀꯦꯟꯗꯔꯤꯒꯤ ꯔꯤꯖꯜꯁꯤꯅ ꯉꯥꯏꯔꯒ ꯄꯨꯟꯅ ꯆꯥꯎꯅ ꯑꯩꯈꯣꯏ ꯁꯤꯜꯆꯔꯔꯣꯝꯗ ꯇꯧꯕꯒꯤ, ꯍꯥꯏꯗꯤ ꯄꯨꯟꯅ ꯃꯌꯥꯝ ꯄꯨꯝꯅꯃꯛꯁꯤ ꯀꯧꯔꯒ ꯐꯦꯂꯤꯁꯤꯇꯦꯁꯟ ꯇꯧꯕꯒꯤ ꯃꯗꯨꯒꯤꯁꯨ ꯑꯩꯈꯣꯏ ꯄ꯭ꯂꯥꯟ ꯑꯃꯗꯤ ꯂꯩꯖꯔꯤ꯫ ꯑꯗꯨꯅ ꯇꯣꯉꯥꯟꯅ ꯂꯩꯖꯔꯁꯅꯨ꯫ ꯑꯗꯨ ꯉꯁꯤ ꯑꯩꯈꯣꯏꯅ ꯈꯨꯟꯁꯤꯗ ꯂꯥꯛꯑꯒ ꯉꯁꯤ ꯑꯩꯈꯣꯏꯅ ꯑꯩꯈꯣꯏꯒꯤ ꯃꯤꯇꯤꯡꯁꯤ ꯇꯧꯕꯒꯤ ꯁꯦꯝꯕꯒꯤ ꯂꯥꯛꯄꯁꯤꯗ ꯈꯨꯟꯁꯤꯗ ꯂꯩꯔꯤꯕꯁꯤꯡꯁꯤ ꯑꯩꯈꯣꯏꯅ ꯇꯁ ꯇꯧꯔꯝꯗ꯭ꯔꯒꯗꯤ ꯑꯩꯈꯣꯏꯗ ꯄꯦꯟꯖꯗꯕ ꯈꯔ ꯂꯩꯔꯒꯅꯤ ꯍꯥꯏꯅ ꯈꯟꯕꯗꯒꯤ ꯑꯩꯈꯣꯏꯅ ꯉꯁꯤ ꯐꯦꯂꯤꯁꯤꯇꯦꯁꯟꯁꯤ ꯑꯩꯈꯣꯏ ꯇꯧꯖꯒꯦ ꯍꯥꯏꯅ ꯑꯩꯈꯣꯏ ꯈꯟꯕꯅꯤ꯫ ꯃꯈꯥ ꯇꯥꯕ SSLCꯒꯤ ꯑꯦꯛꯖꯥꯝꯗ ꯍꯥꯏꯗꯤ ꯄ꯭ꯔꯤ ꯐꯥꯏꯅꯦꯜ ꯃꯃꯥꯡꯗꯩꯅꯅꯦ ꯑꯗꯨꯝ ꯈꯔ ꯈꯔ ꯇꯧꯅ ꯄꯨꯝꯅꯃꯛ ꯀꯣꯔꯁꯁꯤꯡꯗꯣ ꯍꯥꯏꯗꯤ ꯂꯣꯏꯁꯤꯜꯂꯛꯄ, ꯁꯤꯂꯦꯕꯁꯇꯣ ꯄꯨꯔꯥ ꯂꯣꯏꯁꯤꯟꯕ, ꯑꯗꯨꯗꯒꯤ ꯀꯣꯟꯅ SSLCꯒꯤ ꯄ꯭ꯔꯤ ꯐꯥꯏꯅꯦꯜ ꯂꯣꯏꯔꯒ, ꯑꯗꯨ ꯂꯣꯏꯔꯒ ꯅꯪ ꯔꯤꯚꯤꯖꯟꯗꯣ ꯔꯤꯚꯤꯖꯟ ꯑꯗꯨꯝ ꯇꯧꯈꯤꯕ, ꯑꯗꯨꯃꯥꯏꯅ ꯀꯣꯟꯅ ꯑꯗꯨꯃꯥꯏꯅ ꯇꯧꯔꯒꯁꯦ ꯄꯥꯔꯁꯦꯟꯇꯦꯖꯁꯦ ꯁꯨꯃꯥꯏꯅ ꯂꯥꯛꯄꯤ꯫ ꯑꯗꯣ ꯑꯗꯨꯗ ꯍꯥꯏꯖꯒꯦ, ꯍꯥꯏꯗꯤ ꯈꯔ ꯅꯪꯅ ꯍꯥꯏꯗꯤ ꯍꯣꯠꯅꯕ ꯀꯟꯅ ꯇꯥꯔꯗꯤ ꯑꯗꯨꯑꯣꯏꯗꯤ ꯅꯪ ꯁꯨꯃꯥꯏꯅ ꯃꯤ ꯄꯨꯝꯅꯃꯛꯁꯨ ꯁꯨꯃꯥꯏꯅ ꯔꯤꯖꯜꯁꯦ ꯐꯖꯔꯛꯄ ꯌꯥꯅꯤ꯫ ꯅꯪꯒꯤ ꯄꯥꯔꯁꯦꯟꯇꯦꯖ ꯀꯌꯥ? ꯑꯗꯩ ꯑꯩꯒꯤ ꯄꯥꯔꯁꯦꯟꯇꯦꯖꯅ ꯑꯩꯒꯤ 94.83, ꯑꯗꯩ ꯇꯣꯇꯦꯜ ꯃꯥꯔꯛ 569 ꯐꯪꯖꯔꯛꯏ꯫ ꯑꯗꯨꯒ ꯑꯩꯒꯤ ꯁꯥꯏꯟꯁꯇ 96 ꯐꯪꯉꯤ, ꯃꯦꯠꯁꯇꯅ 99, ꯑꯗꯨꯒ ꯑꯦꯗꯚꯥꯟꯁꯇꯅ 98, ꯑꯗꯨꯒ ꯑꯩ ꯏꯪꯂꯤꯁꯇ 90, ꯑꯗꯨꯒ ꯑꯩꯒꯤ ꯍꯤꯟꯗꯤꯗꯅ 91 ꯐꯪꯉꯤ꯫ ꯍꯤꯟꯗꯤ ꯍꯥꯏꯗꯤ MIL ꯑꯣꯏꯅ ꯂꯧꯕ ꯍꯤꯟꯗꯤꯁꯦ꯫ ꯑꯗꯩ ꯁꯣꯁꯤꯌꯦꯜꯗꯅ 95꯫ ꯑꯗꯨꯃꯛꯇꯤ ꯑꯩ ꯍꯥꯏꯖꯈꯤꯁꯦ, ꯃꯤ ꯄꯨꯝꯅꯃꯛꯁꯨ ꯁꯨꯃꯥꯏꯅ ꯍꯣꯠꯅꯔꯒ ꯑꯩ ꯁꯨꯃꯥꯏꯅ ꯄꯥꯔꯁꯦꯟꯇꯦꯖꯁꯦ ꯂꯥꯛꯄꯤꯌꯨ꯫ ꯑꯗꯩ ꯀꯣꯟꯅ ꯑꯩꯈꯣꯏꯒꯤ ꯃꯩꯇꯩꯁꯦ ꯃꯥꯏ ꯄꯥꯛꯄꯤꯌꯨ꯫ ꯁꯤꯁꯤꯗꯅꯤ꯫ ꯁꯕꯖꯦꯛꯀꯤ ꯑꯣꯏꯅꯗꯤ ꯑꯩꯅ ꯍꯥꯏꯗꯤ ꯃꯦꯟ ꯄ꯭ꯔꯤꯄꯦꯔꯦꯁꯟ ꯇꯧꯕ ꯍꯥꯏꯗꯤ ꯇꯦꯛꯁꯇꯣ ꯐꯖꯅ ꯄꯥꯕ ꯑꯃꯁꯨꯡ ꯇꯦꯛꯁꯇ ꯍꯥꯏꯕꯁꯤꯡꯗꯣ ꯐꯖꯅ ꯈꯪꯕ ꯑꯃꯁꯨꯡ ꯑꯃꯨꯛ ꯍꯟꯅ ꯔꯤꯚꯤꯖꯟ ꯑꯗꯨꯝ ꯇꯧꯕ ꯃꯁꯤꯅꯤ꯫ ꯅꯪ ꯇꯣꯇꯦꯜ ꯃꯥꯔꯛ ꯀꯌꯥ ꯂꯥꯛꯏ? ꯑꯩꯒꯤ ꯇꯣꯇꯦꯜ ꯃꯥꯔꯛꯁꯅ 543, ꯑꯗꯨꯒ ꯑꯩꯒꯤ ꯄꯥꯔꯁꯦꯟꯇꯦꯖꯅ 90.5꯫ ꯑꯗꯨꯒ ꯁꯕꯖꯦꯛ ꯋꯥꯏꯁ ꯑꯣꯏꯅ ꯑꯩꯒꯤ ꯏꯪꯂꯤꯁꯇ 94, ꯖꯦꯅꯔꯦꯜ ꯃꯦꯠꯁꯇ 94, ꯁꯥꯏꯟꯁꯇ 94 ꯑꯃꯁꯨꯡ SSTꯗ 77 ꯑꯦꯟ ꯑꯦꯗꯚꯥꯟꯁ 84꯫ ꯑꯩꯒꯤ ꯃꯤꯡ ꯂꯥꯏꯁ꯭ꯔꯝ ꯔꯦꯅꯨꯀꯥꯁꯤꯅ ꯀꯧꯏ꯫ ꯑꯩꯍꯥꯛ ꯍꯨꯝꯗ꯭ꯔꯥꯕ ꯃꯊꯛ ꯂꯩꯀꯥꯏꯒꯤꯅꯤ꯫ ꯑꯩꯅ ꯐꯪꯖꯔꯕ ꯄꯥꯔꯁꯦꯟꯇꯦꯖꯁꯤ 75꯫ ꯁ꯭ꯀꯨꯜ ꯀꯔꯝꯕ ꯁ꯭ꯀꯨꯜꯗꯩꯅꯣ? ꯑꯩꯍꯥꯛ ꯃꯟꯇ꯭ꯔꯥꯄꯨꯔ ꯍꯥꯏ ꯁ꯭ꯀꯨꯜ꯫ ꯑꯩꯒꯤ ꯃꯤꯡ ꯏꯁꯝ ꯃꯣꯅꯤꯀꯥ ꯁꯤꯡꯍ ꯀꯧꯏ꯫ ꯑꯩ ꯕꯟꯗ꯭ꯔꯥꯄꯨꯔ ꯈꯨꯅꯤꯡꯊꯦꯜ ꯂꯩꯀꯥꯏꯒꯤꯅꯤ꯫ ꯑꯩ ꯃꯣꯅꯤꯀꯥ ꯁꯤꯡꯍ ꯀꯧꯏ꯫ ꯑꯩ ꯕꯟꯗ꯭ꯔꯥꯄꯨꯔ ꯃꯉꯥꯜꯅꯒꯔꯒꯤꯅꯤ꯫ ꯑꯩ ꯄꯥꯔꯁꯦꯟꯇꯦꯖ 71.67꯫ ꯑꯩ ꯄꯣꯏꯟ ꯑꯃ ꯍꯥꯏ ꯇꯥꯔꯒꯗꯤ, ꯈ꯭ꯋꯥꯏꯗꯒꯤ ꯀꯟꯕ ꯀꯥꯡꯕꯨ ꯑꯃ ꯍꯥꯏ ꯇꯥꯔꯒꯗꯤ, ꯈ꯭ꯋꯥꯏꯗꯒꯤ ꯅꯍꯥꯔꯣꯜꯁꯦ ꯌꯥꯝꯕ, ꯈ꯭ꯋꯥꯏꯗꯒꯤ ꯃꯇꯤꯡ ꯂꯩꯕ, ꯀ꯭ꯋꯥꯂꯤꯇꯤ ꯂꯩꯕ, ꯅꯍꯥꯔꯣꯜ ꯌꯥꯝꯅ ꯂꯩꯕ ꯀꯝꯃꯨꯅꯤꯇꯤꯁꯦ, ꯃꯁꯤꯅ ꯈ꯭ꯋꯥꯏꯗꯒꯤ ꯀꯟꯕ ꯀꯝꯃꯨꯅꯤꯇꯤꯅꯤ ꯍꯥꯏꯅ ꯂꯧꯋꯤ꯫ ꯃꯁꯤ ꯃꯥꯂꯦꯝꯒꯤ ꯑꯣꯏꯅ ꯌꯥꯅꯔꯕ ꯋꯥꯐꯝꯅꯤ꯫ ꯈ꯭ꯋꯥꯏꯗꯒꯤ ꯍꯦꯟꯅ ꯃꯇꯤꯡ ꯂꯩꯕ, ꯈ꯭ꯋꯥꯏꯗꯒꯤ ꯍꯦꯟꯅ ꯃꯔꯧꯁꯤꯡ ꯂꯩꯕ, ꯈ꯭ꯋꯥꯏꯗꯒꯤ ꯍꯦꯟꯅ ꯅꯍꯥꯔꯣꯜ ꯃꯁꯤꯡ ꯌꯥꯝꯕ ꯀꯥꯡꯂꯨꯞꯁꯦ꯫ ꯑꯗꯨꯗꯤ ꯆꯥꯀ꯭ꯔꯤ ꯍꯥꯏꯕꯁꯦ ꯐꯅ ꯔꯤꯖꯥꯔꯚ ꯇꯧꯗꯨꯅꯁꯨ ꯆꯥꯀ꯭ꯔꯤꯁꯦ ꯂꯩꯇ꯭ꯔꯦ꯫ ꯑꯩꯈꯣꯏꯒꯤ ꯃꯇꯝꯗꯗꯤ ꯆꯥꯀ꯭ꯔꯤꯁꯦ ꯇꯥꯅ ꯂꯩꯔꯝꯃꯤ ꯍꯥꯏꯕ ꯌꯥꯏ꯫ ꯑꯣꯖꯥ ꯆꯨꯔꯥꯃꯅꯤ BSc ꯇꯝꯕ ꯃꯇꯝꯗ DC ꯀꯣꯂꯦꯖꯇ ꯃꯥꯏꯗꯃꯛ ꯄꯣꯁꯇꯨ ꯊꯝꯃꯝꯃꯦ꯫ ꯑꯗꯨꯗꯒꯤꯗꯤ ꯑꯣꯖꯥ ꯀꯂꯥꯆꯥꯟ, ꯑꯣꯖꯥꯅꯤ ꯏꯕꯦꯇꯣꯝꯕꯤ, ꯃꯣꯏꯁꯦ ꯃꯅꯤꯄꯨꯔꯤꯒ ꯅꯠꯇꯦ, ꯑꯃꯅ ꯐꯤꯂꯣꯁꯣꯐꯤꯗ, ꯑꯃꯅ ꯄꯣꯜ ꯁꯥꯏꯟꯁꯇ꯫ ꯒꯨꯋꯥꯍꯥꯇꯤꯗ ꯇꯝꯅ ꯂꯩꯔꯤꯉꯩ ꯃꯇꯝꯗꯒꯤ ꯃꯈꯣꯏꯒꯤ ꯆꯥꯀ꯭ꯔꯤꯗꯣ DC ꯀꯣꯂꯦꯖꯇ ꯔꯤꯖꯥꯔꯚꯦꯁꯟ ꯑꯣꯏꯈ꯭ꯔꯦ꯫ ꯍꯥꯟꯅ ꯃꯦꯇ꯭ꯔꯤꯛ ꯄꯥꯁ ꯇꯧꯕ ꯑꯃ ꯍꯥꯏꯕꯁꯦ ꯃꯁꯤ ꯌꯥꯝ ꯂꯨꯅ ꯈꯜꯂꯝꯃꯤ꯫ ꯄꯟꯇ꯭ꯔꯥꯄꯨꯔꯗ ꯂꯦꯡꯗꯣꯔꯤꯕ ꯂꯥꯏꯟꯁꯦ ꯃꯩꯇꯩ ꯃꯆꯥ ꯃꯌꯥꯝꯁꯦ ꯀꯣ, ꯃꯁꯤꯒꯤ ꯊꯤꯡꯀꯤꯡ, ꯃꯁꯤꯒꯤ ꯃꯥꯏꯟꯁꯦꯠꯁꯦ ꯆꯦꯟꯖ ꯇꯧꯅꯕꯅꯦꯕ ꯑꯩꯈꯣꯏꯅ ꯉꯁꯤ ꯅꯣꯏ ꯃꯌꯥꯝꯗ ꯄꯨꯜꯂꯤꯁꯦ, ꯅꯣꯏ ꯃꯌꯥꯝ ꯇꯧꯔꯤꯁꯦ꯫ ꯑꯩꯅ ꯍꯥꯏꯗꯤ ꯑꯩꯈꯣꯏꯅ ꯑꯗꯨꯝ ꯁꯨꯃꯥꯏꯅ ꯂꯩꯔꯤꯕ ꯀꯜꯆꯔ, ꯑꯩꯈꯣꯏꯅ ꯁꯨꯃꯥꯏꯅ ꯃꯊꯪ ꯃꯊꯪ ꯁꯨꯃꯥꯏꯅ ꯇꯧꯈꯤꯕ ꯇꯥꯔꯗꯤ ꯑꯩꯈꯣꯏ ꯐ꯭ꯌꯨꯆꯔꯗ ꯑꯩꯈꯣꯏ ꯃꯩꯇꯩ ꯃꯆꯥꯁꯤꯡꯁꯦ ꯂꯣꯏ ꯄꯨꯡꯃꯥꯡ ꯃꯥꯡꯒꯅꯦꯕ, ꯑꯝꯇ ꯂꯩꯔꯔꯣꯏꯕ꯫ ꯉꯁꯤ ꯃꯣꯏꯒꯨꯝꯕ ꯈꯔ ꯃꯥꯔꯛ ꯐꯪꯉꯤꯕꯁꯤꯡꯅ ꯐꯪꯈꯔꯦ, ꯑꯗꯨꯕꯨ ꯉꯁꯤ ꯑꯩꯈꯣꯏ 100ꯇ ꯃꯣꯏꯒꯨꯝꯕꯁꯦ ꯑꯅꯤ ꯑꯍꯨꯝꯇꯅꯦꯕ ꯊꯣꯛꯂꯛꯏꯁꯦ꯫ ꯑꯇꯩꯁꯤꯡꯗꯤ ꯀꯃꯥꯏꯅ ꯇꯧꯕ? ꯑꯇꯩꯁꯤꯡꯗꯤ ꯀꯩ, ꯑꯩꯈꯣꯏ ꯅꯨꯡꯇꯤꯒꯤ ꯖꯨ ꯊꯛꯅ ꯉꯥꯎ ꯂꯩꯔꯁꯤꯔꯣ? ꯑꯩꯈꯣꯏ ꯅꯨꯡꯇꯤꯒꯤ ꯕꯪꯒꯥ ꯆꯥ ꯂꯩꯔꯁꯤꯔꯣ? ꯑꯩꯈꯣꯏ ꯅꯨꯡꯇꯤꯒꯤ ꯊꯥꯕꯜ ꯆꯣꯡꯕꯗ ꯉꯥꯎ ꯂꯩꯔꯁꯤꯔꯣ? ꯑꯁꯤ ꯈꯪꯉꯣꯕ ꯅꯣꯏꯅ ꯀꯣ꯫